ꯕꯣꯔꯗꯔ ꯐꯦꯟꯁꯤꯡ ꯊꯨꯒꯥꯏꯔꯝꯕꯗ ꯆꯦꯟꯅꯕꯁꯤꯡ ꯐꯥꯗꯕ ꯃꯅꯤꯄꯨꯔꯕꯨ ꯀꯔꯤꯁꯨ ꯂꯩꯇꯅ ꯈꯟꯕꯅꯤ, ꯂꯣꯀꯦꯁꯣꯔ꯫ ꯁꯦꯀ꯭ꯌꯨꯔꯤꯇꯤꯅ ꯉꯥꯛ ꯁꯦꯜꯂꯤꯕ ꯏꯟꯗꯣ ꯃ꯭ꯌꯥꯟꯃꯥꯔꯒꯤ ꯕꯣꯔꯗꯔ ꯄꯤꯂꯔ 67 ꯑꯃꯁꯨꯡ 68ꯀꯤ ꯃꯔꯛꯇ ꯂꯩꯕ ꯃꯤꯇꯔ 100ꯒ 200ꯔꯣꯝꯒꯤ ꯐꯦꯟꯁꯤꯡꯒꯤ ꯁꯔꯨꯛ ꯍꯟꯗꯛꯇ ꯊꯨꯒꯥꯏꯔꯝꯈꯤꯕ ꯑꯗꯨꯗ ꯆꯦꯟꯅꯕꯁꯤꯡ ꯂꯩꯉꯥꯛꯅ ꯀꯔꯤꯃꯠꯇ ꯑꯦꯛꯁꯟ ꯑꯃꯠꯇ ꯂꯧꯈꯠꯇꯅ ꯂꯩꯕ ꯑꯁꯤ ꯃꯅꯤꯄꯨꯔꯒꯤ ꯉꯝꯈꯩꯕꯨ ꯏꯟꯗꯤꯌꯥꯅ ꯀꯔꯤꯁꯨ ꯂꯩꯇꯦ ꯈꯟꯕꯅꯤ ꯍꯥꯏꯅ ꯈꯨꯟꯗ꯭ꯔꯥꯛꯄꯝ ꯑꯦꯁꯦꯝꯕ꯭ꯂꯤꯒꯤ ꯀꯟꯁꯇꯤꯇ꯭ꯌꯨꯑꯦꯟꯁꯤꯒꯤ MLA ꯊꯣꯛꯆꯣꯝ ꯂꯣꯀꯦꯁꯣꯔꯅ ꯐꯣꯡꯗꯣꯛꯈ꯭ꯔꯦ꯫ ꯑꯣꯖꯥ, ꯁ꯭ꯋꯥꯏꯗ ꯂꯥꯛꯆꯅꯤꯡꯕꯁꯦ, ꯂꯩꯉꯥꯛꯅ ꯕꯣꯔꯗꯔ ꯐꯦꯟꯁꯤꯡꯁꯦ ꯅꯤꯡꯊꯤꯅ ꯄꯥꯏꯈꯠꯂꯤ ꯑꯩꯈꯣꯏꯒꯤ ꯍꯥꯏꯅ ꯀ꯭ꯂꯦꯝ ꯇꯧꯔꯤ, ꯒ꯭ꯔꯥꯎꯟꯗ ꯀꯔꯤ ꯐꯤꯕꯝꯗ ꯂꯩꯔꯤꯕꯒꯦ ꯍꯥꯏꯕꯁꯦ ꯑꯣꯖꯥ, ꯕꯣꯔꯗꯔ ꯐꯦꯟꯁꯤꯡ ꯑꯩꯈꯣꯏꯒꯤ ꯌꯥꯔꯣꯏ ꯍꯥꯏꯅ ꯌꯦꯠꯄ ꯐꯨꯔꯨꯞ ꯑꯃꯁꯨ ꯌꯥꯎꯔꯤ ꯑꯣꯖꯥ꯫ ꯁ꯭ꯋꯥꯏ ꯃꯇꯥꯡꯁꯦ ꯑꯣꯖꯥ ꯀꯃꯥꯏꯅ ꯊꯝꯕꯤꯅꯤ? ꯀꯩꯅꯣꯅꯦ, ꯌꯥꯝꯅ ꯑꯩꯈꯣꯏꯒꯤ ꯂꯩꯕꯥꯛ ꯑꯃ ꯂꯩꯇꯥꯔꯒꯗꯤ ꯃꯥꯒꯤ ꯇꯦꯔꯤꯇꯣꯔꯤ, ꯃꯥꯒꯤ ꯕꯥꯎꯟꯗꯔꯤ, ꯃꯥꯒꯤ ꯂꯩꯕꯥꯛꯁꯤꯒꯤ ꯑꯩꯈꯣꯏ ꯄꯥꯛ ꯆꯥꯎꯕ ꯑꯩꯈꯣꯏꯒꯤ ꯂꯩꯒꯅꯤ꯫ ꯑꯗꯒꯤ ꯍꯤꯡꯒꯣꯜ ꯑꯃ ꯂꯩꯔꯒꯗꯤ ꯍꯤꯡꯒꯣꯜ, ꯑꯩꯒꯤ ꯍꯤꯡꯒꯣꯜꯗ ꯄꯣꯏꯟ ꯀꯌꯥꯅꯣ, ꯁꯤꯅꯤ ꯁꯤꯅꯤ ꯍꯥꯏꯕ ꯄꯣꯏꯟꯗꯣ ꯃꯣꯏ ꯂꯣꯏ ꯂꯩꯒꯅꯦꯕ꯫ ꯃꯗꯨꯕꯨ ꯃꯁꯥꯒꯤ ꯃꯌꯨꯝ ꯍꯤꯡꯈꯣꯜ ꯑꯗꯒꯤ ꯃꯔꯩꯕꯥꯛꯇꯨꯕꯨ ꯉꯥꯛꯁꯦꯟꯅꯕꯒꯤꯗꯃꯛꯇ ꯑꯩꯈꯣꯏꯒꯤ ꯑꯃꯒ ꯑꯃꯒ ꯁ꯭ꯇꯦꯠ ꯑꯩꯈꯣꯏꯒꯤ ꯀꯩꯅꯣꯒꯤ ꯂꯩꯕꯥꯛ ꯑꯃ ꯂꯣꯟꯅ ꯂꯣꯟꯅꯕ ꯏꯟꯇꯔꯅꯦꯜ ꯕꯣꯔꯗꯔꯁꯦ ꯐꯦꯟꯁꯤꯡ ꯇꯧꯅꯗꯅ ꯂꯩꯔꯤ꯫ ꯑꯗꯨ ꯅꯠꯇꯅ ꯏꯁꯤꯡꯒꯤ ꯂꯝꯕꯤꯒ ꯏꯁꯤꯡꯁꯨ ꯍꯦꯟꯖꯤꯟꯅꯗꯦ꯫ ꯅꯣꯡꯊꯛꯀꯤ ꯂꯝꯕꯤꯐꯥꯎ ꯂꯣꯏꯅ ꯂꯩꯔꯤꯑꯕ꯫ ꯆꯦꯛꯁꯤꯟꯅ ꯂꯩꯕꯥꯛ ꯑꯃꯒ ꯑꯦꯛꯁꯄꯣꯔꯠ ꯏꯝꯄꯣꯔꯠ ꯇꯧꯅꯕ ꯑꯗꯨ ꯑꯃꯅꯤ, ꯑꯃ ꯑꯗꯨ ꯑꯣꯏꯔꯒꯁꯨ ꯃꯥꯒꯤ ꯃꯔꯝꯗꯝꯗꯣ ꯐꯖꯅ ꯉꯥꯛ ꯁꯦꯟꯅꯕꯒꯤꯗꯃꯛꯇ ꯃꯔꯩꯕꯥꯛꯀꯤ ꯉꯝꯈꯩ ꯈꯪꯗꯣꯛꯑꯒꯅ ꯑꯗꯨꯗ ꯆꯪꯕ ꯌꯥꯕ, ꯆꯪꯍꯟꯗꯕ ꯌꯥꯕ ꯇꯧꯔꯤꯑꯕ꯫ ꯑꯗꯣ ꯀꯩꯗꯧꯔꯤ ꯑꯩꯈꯣꯏꯗꯤ? ꯃꯅꯤꯡ ꯃꯈꯥ ꯇꯝꯖꯕ ꯆꯍꯤ 4500ꯒꯤ ꯃꯅꯤꯡ ꯃꯈꯥ ꯇꯝꯖ ꯂꯥꯛꯑꯕ, ꯚꯥꯔꯠꯇꯒꯤ ꯃꯅꯤꯡ ꯃꯈꯥ ꯇꯝꯕ ꯂꯩꯕꯥꯛ ꯑꯃ ꯑꯣꯏꯔꯤꯕ, ꯃꯣꯏꯗ ꯀꯣꯟꯅ ꯑꯩꯈꯣꯏ 1949ꯗ ꯃꯣꯏꯗ ꯃꯔꯖ ꯇꯧ ꯇꯤꯟꯈꯤꯕꯅꯤ꯫ ꯃꯣꯏꯗꯒꯤꯗꯤ ꯑꯩꯈꯣꯏꯅ ꯌꯥꯝ ꯊꯤꯅ ꯍꯥꯟꯈ꯭ꯔꯦ꯫ 33 18 ꯅꯨꯡꯗꯥꯡ ꯄꯔꯦꯡ ꯄꯥꯈꯪ ꯂꯩꯕꯗꯒꯤ ꯏꯟꯗꯤꯌꯥ ꯍꯥꯏꯕꯗꯨꯗꯤ ꯃꯣꯏꯒꯤ ꯄ꯭ꯔꯤꯟꯁꯦꯁ ꯁ꯭ꯇꯦꯠ, ꯑꯩꯈꯣꯏꯒꯤ ꯇꯣꯉꯥꯟ ꯇꯣꯉꯥꯟꯕ ꯅꯤꯡꯊꯧ ꯄꯥꯟꯕ ꯅꯠꯇꯕ, ꯑꯩꯈꯣꯏꯒꯤ ꯖꯃꯤꯟꯗꯥꯔꯒꯨꯝꯕ ꯀꯩꯒꯤ ꯇꯧꯔꯒ ꯃꯣꯏꯒꯤ 500ꯒ ꯈꯔ ꯍꯦꯟꯅ ꯄꯨꯟꯁꯤꯜꯂꯒ ꯁꯦꯝꯕ ꯑꯃ ꯂꯩꯕꯥꯛ ꯑꯃꯅꯦꯕ꯫ ꯑꯗꯨꯒ ꯑꯗꯨꯒꯨꯝꯕꯗꯨꯒꯤ ꯏꯟꯗꯤꯌꯥꯅ ꯃꯅꯤꯄꯨꯔꯗ ꯇꯤꯜꯂꯨꯕꯒꯤ ꯃꯇꯨꯡꯗ ꯀꯩꯗꯧꯋꯦ ꯍꯥꯏꯔꯒꯗꯤ, ꯏꯟꯗꯣ ꯃ꯭ꯌꯥꯟꯃꯥꯔ ꯑꯩꯈꯣꯏꯒꯤ ꯂꯩꯔꯤꯕ ꯑꯩꯈꯣꯏ ꯕꯣꯔꯗꯔꯁꯦ ꯐꯖꯅ ꯂꯩꯕꯥꯛ ꯑꯅꯤꯒꯤ ꯑꯣꯏꯅ ꯑꯩꯈꯣꯏꯒꯤ ꯌꯥꯅꯕ ꯐꯖꯅ ꯇꯧꯔꯒ ꯅꯤꯌꯣꯝ ꯆꯨꯝꯅ ꯁꯔꯚꯦ ꯇꯧꯕꯤꯔꯣ꯫ ꯑꯅꯤꯁꯨ ꯐꯥꯏꯅꯦꯜ ꯁꯔꯚꯦ ꯇꯧꯔꯒ ꯑꯩꯈꯣꯏ ꯂꯝ ꯁꯤꯐꯥꯎꯅꯤ, ꯁꯤꯐꯥꯎꯅꯤ ꯍꯥꯏꯕꯁꯦ ꯑꯩꯈꯣꯏꯒꯤ ꯐꯖꯅ ꯑꯩꯈꯣꯏꯒꯤ ꯐꯦꯟꯁꯤꯡ ꯈꯥꯕꯤꯔꯣ꯫ ꯑꯗꯨꯒ ꯂꯩꯕꯥꯛ ꯑꯅꯤꯒꯤ ꯆꯪꯕ ꯌꯥꯕ, ꯆꯪꯕ ꯌꯥꯗꯕꯒꯤ ꯃꯇꯝ ꯍꯥꯏꯕꯗꯨ ꯂꯣꯏ ꯂꯥꯛꯀꯅꯤꯀꯣ꯫ FRMM ꯀꯩꯅꯣ ꯇꯧꯔꯒꯗꯣ, ꯐ꯭ꯔꯤ ꯃꯨꯚꯃꯦꯟ ꯔꯤꯖꯤꯝ ꯀꯥꯏ ꯂꯩꯔꯤꯗꯣ, ꯑꯗꯨꯃꯥꯏꯅ ꯑꯗꯨꯝ ꯂꯣꯏ ꯂꯥꯛꯏ ꯉꯥꯛꯇꯅꯤ ꯁꯤꯒꯤ ꯃꯌꯥꯝꯁꯦ꯫ ꯇꯧꯕꯤꯔꯣ꯫ ꯑꯗꯨ ꯅꯠꯇ꯭ꯔꯒꯗꯤ ꯍꯧꯖꯤꯛꯀꯤ ꯕꯣꯔꯗꯔꯁꯦ ꯌꯥꯝ ꯍꯥꯡꯅ ꯂꯩꯕꯗꯤ ꯀꯩꯗꯧꯔꯦ? ꯄꯨꯔꯥ ꯒꯣꯜꯗꯟ ꯇ꯭ꯔꯥꯏꯡꯒꯜ ꯍꯥꯏꯅ ꯃ꯭ꯌꯥꯟꯃꯥꯔꯗꯒꯤ ꯗ꯭ꯔꯒ ꯃꯌꯥꯝꯁꯤ ꯄꯨꯁꯤꯜꯂꯛꯑꯦ, ꯑꯩꯈꯣꯏꯔꯣꯝꯗ ꯂꯣꯏꯔꯦ꯫ ꯑꯗ ꯑꯥꯏꯟꯅ ꯌꯥꯗꯕ, ꯑꯗꯒꯤ ꯈꯨꯠꯂꯥꯏ ꯃꯈꯜ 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 ꯀꯌꯥ ꯄꯨꯁꯤꯜꯂꯛꯑꯦ, ꯑꯇꯩ ꯄꯣꯠꯂꯝ ꯀꯌꯥ ꯄꯨꯁꯤꯜꯂꯛꯑꯦ꯫ ꯑꯗꯨꯒꯤ ꯈ꯭ꯋꯥꯏꯗꯒꯤ ꯂꯥꯟꯅ ꯏꯂꯤꯒꯦꯜ ꯏꯃꯤꯒ꯭ꯔꯦꯟ ꯂꯣꯏꯅ ꯆꯪꯁꯤꯜꯂꯀꯥꯟꯗ ꯃꯅꯤꯄꯨꯔꯗ ꯑꯩꯈꯣꯏꯒꯤ ꯌꯨꯝꯊꯥꯡ ꯃꯔꯛ ꯀꯩꯅꯥꯕꯨ ꯑꯣꯏꯔꯒ ꯌꯨꯝ ꯀꯩ ꯁꯥꯗꯅ ꯂꯩꯈ꯭ꯔꯦꯕ꯫ ꯑꯗꯨꯅ ꯃꯅꯤꯄꯨꯔꯁꯤꯒꯤ ꯃꯍꯧꯁꯥꯒꯤ ꯏꯟꯗꯤꯖꯤꯅꯁ ꯄꯤꯄꯜ ꯑꯃꯁꯨꯡ ꯌꯨꯝꯊꯥꯡ ꯃꯔꯛ ꯀꯩꯅꯥꯕ ꯑꯅꯤꯁꯤ ꯃꯔꯛꯇ ꯑꯆꯧꯕ ꯑꯩꯈꯣꯏꯒꯤ ꯃꯨꯛꯅꯕ ꯍꯥꯏꯔꯒ ꯁꯦꯄꯔꯦꯠ ꯑꯦꯗꯃꯤꯅꯤꯁꯇ꯭ꯔꯦꯁꯟꯒꯤ ꯐꯤꯕꯝꯗ ꯂꯥꯛꯏꯁꯦ꯫ ꯁꯤ ꯐꯤꯕꯝꯁꯤ ꯌꯧꯅꯕ ꯌꯧꯔꯛꯑꯦꯕ꯫ ꯑꯗꯨꯅ ꯕꯣꯔꯗꯔ ꯐꯦꯟꯁꯤꯡ ꯈꯥꯕꯒꯤ ꯊꯕꯛ ꯇꯧꯒꯅꯤ ꯍꯥꯏꯕ ꯃꯇꯝꯗ ꯀꯔꯤ ꯑꯃꯨꯛ ꯂꯥꯛꯏ? ꯅꯨꯡꯁꯤꯖꯔꯕ ꯑꯩꯈꯣꯏꯒꯤ ꯏꯟꯗꯤꯖꯤꯅꯁ ꯄꯤꯄꯜ ꯑꯣꯏꯅ ꯑꯩꯈꯣꯏ ꯅꯥꯒꯥ ꯏꯆꯤꯟ ꯏꯅꯥꯎꯁꯤꯡꯅꯁꯨ ꯕꯣꯔꯗꯔꯒꯤ ꯃꯅꯥꯛꯇ ꯂꯩꯔꯤꯕ, ꯃꯣꯏꯒꯤ ꯄꯔꯦꯡꯗ ꯂꯩꯔꯤꯕ ꯅꯥꯒꯥ ꯇꯥꯕ ꯃꯐꯝꯗꯨꯗꯤ ꯑꯩꯈꯣꯏ ꯑꯗꯨꯒꯤꯗꯨ ꯈꯥꯕ ꯌꯥꯔꯣꯏ ꯍꯥꯏꯔꯛꯑꯦꯕ꯫ ꯀꯨꯀꯤꯅꯁꯨ ꯑꯃꯨꯛ ꯍꯥꯏꯔꯦ, ꯑꯩꯈꯣꯏꯒꯤ ꯇꯥꯕ ꯑꯗꯨ ꯈꯥꯕ ꯌꯥꯔꯣꯏ ꯍꯥꯏꯔꯛꯑꯦꯕ꯫ ꯁꯤꯗ ꯚꯥꯔꯠ ꯂꯩꯉꯥꯛꯅ ꯀꯔꯤꯒꯤꯗꯃꯛꯇ, ꯀꯩꯒꯤꯅꯣ, ꯑꯩꯈꯣꯏꯒꯤ ꯁꯤꯒꯤ ꯐꯦꯟꯁꯤꯡ ꯈꯥꯕ ꯆꯦꯛꯁꯤꯟ ꯊꯧꯔꯥꯡꯒꯤ ꯂꯩ ꯍꯥꯏꯕꯗ ꯑꯗꯨꯁꯨ ꯂꯧꯈꯠꯄ ꯌꯥꯕ ꯊꯕꯛ ꯂꯧꯈꯠꯇꯦꯕ꯫ ꯑꯗꯨ ꯍꯧꯖꯤꯛꯅ ꯀꯩꯗꯧꯔꯦ? ꯐꯦꯟꯁꯤꯡ ꯈꯥꯔꯒꯅ ꯀꯩꯗꯧꯒꯦꯅ ꯍꯥꯏꯕ ꯍꯧꯖꯤꯛꯄꯨ ꯑꯩꯈꯣꯏꯒꯤ, ꯀꯩꯅꯣ, ꯆꯥꯟꯗꯦꯜ ꯗꯤꯁꯇ꯭ꯔꯤꯛꯀꯤ ꯃꯅꯨꯡ ꯆꯟꯕ ꯑꯩꯈꯣꯏꯒꯤ ꯕꯣꯔꯗꯔ ꯄꯤꯂꯔ ꯑꯩꯈꯣꯏꯒꯤ 67, 68ꯀꯤ ꯃꯔꯛꯇ ꯐꯦꯟꯁꯤꯡ ꯈꯥꯕꯗꯣ, ꯑꯗꯨꯕꯨ ꯃꯤꯇꯔ 200ꯔꯣꯝꯗꯨ ꯀꯛꯊꯠꯂꯒ ꯏꯊꯨꯔꯝꯃꯤꯅꯦ꯫ ꯌꯦꯡꯉꯨꯅꯦ, ꯋꯟꯗꯔꯐꯨꯜ꯫ ꯕꯥꯕꯥ ꯕꯤꯔꯛꯁꯤꯞ ꯍꯥꯏꯗꯣ ꯌꯦꯡꯉꯨꯅꯦ꯫ ꯑꯗꯨꯗꯤ ꯑꯩꯈꯣꯏ ꯕꯣꯔꯗꯔ ꯍꯥꯏꯁꯦ ꯑꯩꯈꯣꯏ ꯁꯨꯡꯉꯥꯛ ꯉꯥꯛꯇ꯭ꯔꯦ ꯍꯥꯏꯕꯅꯦꯕ꯫ ꯕꯣꯔꯗꯔ ꯉꯥꯛꯇ꯭ꯔꯦ, ꯇꯨꯃꯤꯠ ꯀꯥꯡ ꯄꯥꯏꯕ ꯌꯥꯗꯕ꯫ ꯍꯧꯖꯤꯛ ꯕꯪꯒ꯭ꯂꯥꯗꯦꯁ, ꯑꯩꯈꯣꯏ, ꯁꯣꯔꯤ, ꯑꯩꯈꯣꯏꯒꯤ ꯆꯤꯅꯥꯒꯅꯦ, ꯑꯗꯒꯤ ꯂꯣꯟꯅꯕ, ꯑꯗꯒꯤ ꯑꯩꯈꯣꯏꯒꯤ ꯁꯤ ꯑꯩꯈꯣꯏꯒꯤ ꯀꯩꯅꯣ ꯄꯥꯀꯤꯁꯇꯥꯟꯒꯤ ꯂꯣꯟꯅꯕꯗꯣ ꯑꯩ ꯆꯠꯂꯕꯅꯤ꯫ ꯇꯨꯃꯤꯠ ꯄꯥꯏꯕ ꯌꯥꯗꯦ ꯃꯤ꯫ ꯏꯟꯗꯣꯡ ꯆꯦꯛꯁꯤꯟ ꯉꯥꯛꯈ꯭ꯔꯖꯥꯠꯅꯤ꯫ ꯏꯁꯤꯡ ꯂꯝꯕꯤꯗꯒꯤ ꯑꯣꯏꯔ ꯑꯗꯒꯤ ꯁꯤ ꯉꯥꯡꯉꯤꯁꯦ꯫ ꯑꯗꯨ ꯑꯇꯣꯞꯄꯗ ꯆꯦꯛꯁꯤꯜꯂꯒ ꯑꯩꯈꯣꯏ ꯁꯣꯝꯗ ꯐ꯭ꯔꯤ ꯊꯥꯏꯁꯦ ꯀꯔꯤꯒꯤꯅꯣꯕ? ꯕꯣꯔꯗꯔꯒꯤ ꯑꯩꯈꯣꯏꯒꯤ ꯁꯤ ꯐꯦꯟꯁꯤꯡ ꯈꯥꯔꯒ ꯐꯦꯟꯁꯤꯡꯕꯨ ꯊꯨꯒꯥꯏꯔꯝꯕ ꯐꯥꯎꯕꯗ ꯑꯩꯈꯣꯏꯒꯤ ꯃꯅꯤꯄꯨꯔ, ꯑꯩꯈꯣꯏꯒꯤ ꯏꯟꯗꯤꯌꯥ ꯒꯣꯔꯃꯦꯟ ꯀꯩꯒꯤ ꯃꯌꯥꯝ ꯄꯨꯟꯅ ꯈꯪꯗ ꯇꯥꯔꯒꯗꯤ ꯃꯣꯏꯅ ꯍꯥꯏꯅ ꯃꯅꯤꯄꯨꯔ ꯑꯩꯈꯣꯏꯒꯤ ꯁꯤꯒꯤ ꯄꯣꯠꯁꯤꯗꯤ ꯅꯣꯏꯁꯤꯗ ꯃꯋꯥ ꯂꯧꯗꯕ ꯑꯩꯈꯣꯏꯒꯤ ꯂꯩꯕꯥꯛꯅꯤ꯫ ꯑꯩꯈꯣꯏꯅ ꯐꯤꯗꯤꯡ ꯇꯧꯔꯒ ꯄꯤꯖ ꯄꯤꯊꯛꯑꯒ ꯅꯣꯏ ꯀꯦꯇꯤꯞ ꯃꯥꯔꯀꯦꯠꯅꯤ, ꯑꯩꯈꯣꯏ ꯂꯧꯔꯝꯕ ꯀꯩꯊꯦꯜꯅꯤ꯫ ꯅꯦꯁꯅꯦꯜ ꯍꯥꯏꯋꯦ ꯍꯥꯏꯅ ꯃꯣꯏꯒꯤ ꯀꯩꯅꯣꯒꯤ, ꯀꯩꯅꯣ, ꯚꯥꯔꯠ ꯂꯩꯉꯥꯛꯀꯤ ꯃꯤꯠꯌꯦꯡ ꯃꯈꯥꯗ ꯂꯩꯔꯤꯕ ꯁꯤ ꯐꯥꯎꯗ ꯑꯩꯈꯣꯏꯅ ꯅꯣꯏ ꯆꯠꯍꯟꯕ ꯉꯝꯗ ꯊꯝꯃꯤꯁꯤꯗꯤ꯫ ꯍꯥ? ꯅꯣꯏꯁꯦ ꯈꯔ ꯆꯥꯎꯈꯠ ꯇꯨꯃꯤꯟ ꯄꯪꯂꯩ ꯃꯔꯩ ꯑꯩꯈꯣꯏ ꯍꯥꯏꯕ ꯌꯥꯎ꯫ ꯔꯥꯖꯅꯤꯇꯤ ꯇꯧꯕꯁꯤꯡ ꯃꯌꯥꯝꯁꯨ ꯑꯩꯈꯣꯏꯅ ꯍꯥꯏꯕ ꯌꯥꯒꯗꯕꯅꯤ꯫ ꯀꯨꯜꯂꯨ ꯀꯨꯟꯒ ꯐꯝꯕ ꯇꯨꯝꯕ ꯇꯨꯝꯒꯗꯕꯅꯤ꯫ ꯂꯨꯆꯤꯡꯕꯁꯦ ꯑꯩꯈꯣꯏꯅ ꯈꯪꯒꯗꯕꯅꯤ꯫ ꯍꯥꯏꯗꯤ ꯏꯔꯩꯄꯥꯛꯀꯤ ꯉꯝꯈꯩ ꯁꯝꯕꯟ ꯈꯥꯕꯤꯌꯨ, ꯑꯗꯨꯁꯨ ꯐꯥꯏꯅꯦꯜ ꯁꯔꯚꯦ ꯇꯧꯊꯣꯛꯑꯒ ꯈꯥꯕꯤꯌꯨ ꯍꯥꯏꯔꯕ ꯈꯥꯕ ꯉꯝꯗꯅ ꯂꯝ ꯃꯥꯡꯉꯦ ꯂꯩꯔꯤꯅꯤ꯫ ꯑꯗꯨ ꯐꯦꯟꯁꯤꯡ ꯈꯥꯕꯗꯨꯁꯨ ꯐꯥꯏꯅꯦꯜ ꯁꯔꯚꯦ ꯇꯧꯔꯒ ꯈꯥꯔꯛꯑꯦ, ꯈꯥꯕꯗꯨꯐꯥꯎꯗ ꯃꯤꯇꯔ 200ꯔꯣꯝ ꯀꯛꯊꯠꯂ ꯏꯟꯊꯨꯔꯝꯕꯗ ꯁꯤ ꯈꯪꯗꯦꯅꯦ꯫ ꯁꯦꯇꯦꯂꯥꯏꯠꯀꯤ ꯖꯨꯒꯅꯤ, ꯀꯅꯥꯅ ꯈꯪꯗꯣꯏꯅꯦꯕ? ꯁꯤ ꯑꯗꯨꯕꯨꯗꯤ ꯑꯩꯈꯣꯏꯒꯤ ꯃꯅꯤꯄꯨꯔꯒꯤ ꯁꯤꯕꯨ ꯑꯩꯈꯣꯏ ꯚꯥꯔꯠꯀꯤ ꯂꯩꯉꯥꯛꯅ ꯃꯄꯨꯡ ꯐꯥꯕ ꯁ꯭ꯇꯦꯠꯅꯤ, ꯃꯣꯏ ꯅꯨꯡꯁꯤꯔꯤꯕ꯭ꯔꯥ ꯅꯨꯡꯁꯤꯗꯕ꯭ꯔꯥ ꯍꯥꯏꯕꯗꯨ ꯌꯥꯝ ꯐꯖꯅ ꯇꯥꯛꯑꯦꯕ꯫ ꯑꯗꯨꯅꯗꯤ ꯑꯗꯨ ꯃꯇꯥꯡꯗꯨꯗ ꯀꯔꯤꯒꯤꯗꯃꯛꯇ ꯑꯩꯈꯣꯏꯒꯤ ꯃꯌꯥꯝꯁꯦ ꯇꯨꯃꯤꯟꯅ ꯂꯩꯔꯤꯕ? ꯃꯔꯝ ꯑꯃ ꯑꯩꯈꯣꯏ MLAꯁꯤꯡ ꯃꯌꯥꯝꯁꯨ ꯂꯩꯔꯤ, ꯑꯃꯁꯨ ꯂꯣꯏ ꯂꯩꯔꯤꯑꯕ꯫ ꯀꯔꯤꯒꯤꯅꯣꯕ ꯇꯨꯃꯤꯟꯅ ꯂꯩꯔꯤꯁꯦ? ꯅꯣꯏꯗ ꯅꯨꯡꯉꯥꯏꯔꯒ ꯂꯩꯔꯒ ꯑꯩꯈꯣꯏ ꯂꯩꯕꯥꯛ ꯅꯨꯡꯉꯥꯏꯕ ꯑꯣꯏꯗꯣꯔꯤꯕ꯭ꯔꯣ? ꯑꯗꯨꯅ ꯃꯁꯤꯗꯤ ꯑꯩꯈꯣꯏꯒꯤ ꯌꯥꯝ ꯅꯨꯡꯉꯥꯏꯇꯦ꯫ ꯑꯗꯨꯅ ꯃꯌꯨꯝꯗꯗꯤ MLA ꯑꯣꯏꯒꯦꯔꯥ, ꯑꯃꯗꯨ ꯑꯆꯧꯕ ꯑꯁꯥꯛ ꯑꯣꯏꯒꯦꯔꯥ, ꯃꯌꯨꯝꯗꯗꯤ ꯃꯆꯤꯟ ꯃꯅꯥꯎꯗꯣ ꯍꯤꯡꯒꯣꯜꯗꯣ ꯄꯣꯏꯟ ꯑꯃꯅꯤ, ꯈꯤꯇꯪ ꯑꯩꯈꯣꯏ ꯏꯟꯆꯤ ꯑꯃꯅꯤ ꯍꯦꯟꯖꯟꯅꯕꯗ ꯀꯦꯁ ꯇꯧꯅꯔꯤꯌꯦ, ꯈꯠꯅꯔꯤꯌꯦ, ꯊꯥꯡ ꯌꯥꯅꯔꯤꯌꯦꯕ꯫ ꯂꯝꯒꯤ ꯍꯥꯏꯁꯦ꯫ ꯑꯍꯜ ꯂꯃꯟ ꯍꯥꯏꯌꯦꯕ, ꯅꯨꯄꯤ ꯑꯉꯥꯡ ꯑꯩꯈꯣꯏꯒꯤ ꯀꯩꯀꯥ ꯂꯧꯔꯤ ꯁꯤꯡꯖꯥ ꯀꯥꯔ ꯆꯠꯂꯛꯑꯗꯤ ꯈꯥꯡꯕ ꯉꯝꯗꯦ ꯍꯥꯏꯅꯔꯤꯅꯦꯕ꯫ ꯑꯗꯣ ꯂꯧꯔꯤ ꯁꯤꯡꯖꯥꯒꯤ ꯀꯥꯔꯅꯦꯕ ꯑꯩꯈꯣꯏ ꯍꯧꯖꯤꯛꯇ ꯇꯧꯔꯛꯏꯁꯦ꯫ ꯏꯁꯥꯒꯤ ꯏꯄꯥ ꯏꯄꯨꯅ ꯊꯝꯕꯤꯔꯝꯃꯤ ꯁꯒꯣꯟꯗꯅ, ꯇꯦꯟꯗꯅ, ꯍꯥ? ꯑꯗꯒꯤ ꯊꯥꯛꯇꯅ ꯉꯥꯛꯆꯔꯒ ꯏꯒꯤ ꯃꯌꯥꯝꯅ ꯉꯥꯛꯄꯤꯔꯝꯕ ꯑꯩꯈꯣꯏ ꯂꯩꯖꯔꯝꯃꯤꯅꯦꯕ꯫ ꯑꯩꯈꯣꯏ ꯆꯥꯎꯔꯝꯃꯤꯅ, ꯀꯩꯅꯣꯒꯤ ꯀꯁꯥꯔ ꯐꯥꯎꯗ ꯁꯟꯗꯣꯛꯇꯅ ꯑꯩꯈꯣꯏ ꯂꯩꯗꯅ, ꯊꯤꯐꯨ ꯃꯩ ꯀꯥꯏꯔꯕ ꯑꯩꯈꯣꯏꯒꯤ ꯗꯤꯃꯥꯄꯨꯔ ꯀꯥꯏ ꯂꯩꯔꯒꯁꯦ ꯌꯦꯡꯉꯨ꯫ ꯑꯩꯈꯣꯏ ꯏꯄꯥ ꯏꯄꯨꯅ ꯉꯥꯛꯄꯤꯔ ꯑꯩꯈꯣꯏ ꯂꯝꯁꯦ ꯀꯌꯥꯝ ꯆꯥꯎꯔ ꯌꯦꯡꯉꯣꯕ꯫ ꯑꯗꯨ ꯍꯧꯖꯤꯛ ꯑꯗꯨꯕꯨ ꯁꯝꯕꯟ ꯈꯥꯔꯀꯥꯟꯗ ꯏꯟꯊꯨꯔꯝꯃꯦ, ꯀꯅꯥꯝ ꯈꯪꯗꯦꯅꯦ꯫ ꯑꯗꯨꯗꯤ ꯚꯥꯔꯠꯁꯦ ꯏꯀꯥꯏ ꯑꯗꯨꯗꯤ꯫ ꯄ꯭ꯔꯤꯊꯤꯕꯤꯗ ꯃꯄꯥꯡ ꯀꯟꯕ ꯂꯩꯕꯥꯛꯁꯤꯡꯒꯤ ꯃꯅꯨꯡꯗ ꯂꯥꯟꯃꯤ ꯃꯄꯥꯡ ꯃꯔꯤꯁꯨꯕ ꯂꯩꯌꯦ꯫ ꯃꯅꯤꯄꯨꯔꯗꯤ ꯖꯤꯔꯣ ꯇꯥꯔꯦꯅꯦ ꯚꯥꯔꯠꯁꯦ꯫ ꯖꯤꯔꯣ ꯇꯥꯔꯦꯕ꯫ ꯅꯥꯔꯀꯣ ꯇꯦꯔꯣꯔꯤꯁ ꯑꯗꯒꯤ ꯆꯤꯟ ꯀꯨꯀꯤ ꯃꯌꯥꯝ ꯅꯣꯡꯃꯩꯅ ꯀꯥꯞꯄ, ꯇꯥꯛ ꯇꯥꯛ ꯀꯥꯞꯄꯒ ꯃꯩ ꯊꯥꯗꯣꯛ ꯍꯥꯠꯄꯁꯨ, ꯃꯣꯏꯅ ꯃꯣꯏꯒꯤ ꯃꯃꯥꯡꯗ ꯑꯗꯨ ꯍꯥꯠꯄ ꯉꯝꯕ꯫ ꯑꯗꯒꯤ ꯃꯤꯒꯤ ꯆꯨꯔꯆꯥꯟꯄꯨꯔꯒꯤ ꯑꯩꯈꯣꯏꯒꯤ ꯈꯨꯟꯕꯨꯆꯥꯝꯕ ꯍꯥꯏꯕ ꯂꯩꯀꯥꯏꯗꯨꯁꯨ ꯃꯤ ꯌꯨꯝ ꯍꯨꯟꯗꯣꯛꯑꯝꯕ ꯃꯌꯥꯝꯗꯨꯕꯨ ꯑꯗꯨꯁꯨ ꯕꯨꯜꯗꯣꯖꯔꯗ ꯒ꯭ꯔꯣ ꯒ꯭ꯔꯣ ꯇꯛꯈꯥꯏꯕ꯫ ꯃꯣꯏꯅ ꯌꯦꯡ ꯂꯩꯕ꯫ ꯅꯨꯡꯉꯥꯏꯔꯦꯅꯦ ꯃꯅꯤꯄꯨꯔꯁꯤꯗꯤ ꯃꯣꯏꯁꯦ꯫ ꯅꯨꯡꯉꯥꯏꯔꯦꯕ꯫ ꯑꯗꯨ ꯈꯪꯕꯤꯌꯣ, ꯑꯩꯈꯣꯏꯒꯤ MLA, ꯃꯤꯌꯥꯝꯒꯤ ꯃꯤꯍꯨꯠ ꯍꯥꯏꯕ, ꯃꯤꯌꯥꯝꯒꯤ ꯃꯤꯍꯨꯠ, ꯃꯤꯍꯨꯠ, ꯃꯤꯌꯥꯝꯒꯤ ꯃꯤꯍꯨꯠꯅ ꯈꯪꯕꯤꯌꯣꯕ꯫ ꯅꯣꯏꯒꯤ ꯅꯃꯥꯡꯗ ꯇꯧꯔꯤꯕ ꯃꯌꯥꯝꯁꯦ, ꯅꯣꯏꯒꯤ ꯃꯁꯥ ꯅꯨꯡꯉꯥꯏꯔꯦꯅꯦ, ꯅꯣꯏ ꯃꯃꯥꯡꯗ ꯁꯥꯟꯅꯕ ꯗ꯭ꯔꯃꯥ ꯀꯌꯥ ꯁꯥꯗ꯭ꯔꯦꯅꯦ꯫ ꯗ꯭ꯔꯃꯥ ꯌꯥꯝ ꯁꯥꯟꯅꯩ ꯎꯔꯦ ꯅꯣꯏ ꯌꯦꯡꯕ ꯉꯝꯃꯤꯕ꯭ꯔꯕ? ꯑꯗꯨꯅꯅꯤ, ꯑꯗꯨꯅ ꯍꯥꯏꯖꯕꯗꯤ ꯑꯩꯈꯣꯏꯒꯤ ꯏꯟꯗꯣ ꯃ꯭ꯌꯥꯟꯃꯥꯔ ꯕꯣꯔꯗꯔꯗ, ꯑꯩꯈꯣꯏ ꯕꯣꯔꯗꯔ ꯄꯤꯂꯔ ꯑꯩꯈꯣꯏꯒꯤ 67 ꯑꯃꯗꯤ 68ꯀꯤ ꯂꯣꯟꯅꯕ ꯃꯔꯛꯇ ꯑꯩꯈꯣꯏꯒꯤ ꯃꯤꯇꯔ 200ꯃꯨꯛ ꯁꯥꯡꯕ ꯐꯦꯟꯁꯤꯡ ꯈꯥꯕꯗꯨ ꯊꯨꯒꯥꯏꯔꯝꯃꯦ, ꯑꯗꯨ ꯇꯛꯈꯥꯏꯔꯝꯃꯦ, ꯑꯗꯨ ꯀꯅꯥꯝꯇ ꯈꯪꯕ ꯉꯝꯗ꯭ꯔꯦ ꯍꯥꯏꯕꯒꯤ ꯐꯤꯕꯝꯗ ꯑꯩꯈꯣꯏꯒꯤ ꯂꯥꯛꯄ ꯇꯥꯔꯒꯗꯤ ꯚꯥꯔꯠꯅ ꯌꯦꯡꯕꯤꯔꯤꯕꯁꯤꯗꯤ ꯑꯩꯈꯣꯏꯒꯤ ꯚꯥꯔꯠꯀꯤ ꯉꯝꯈꯩ ꯅꯨꯡꯁꯤꯅ ꯈꯟꯕꯗ ꯃꯅꯤꯄꯨꯔꯒꯤꯒ ꯑꯩꯈꯣꯏꯒꯤ ꯃꯌꯥꯝꯒ ꯇꯥꯏꯅꯕ ꯇꯦꯞꯄ ꯌꯥꯎꯕꯤꯗ꯭ꯔꯦ ꯍꯥꯏꯕꯒꯤ ꯇꯥꯕ꯭ꯔꯣ? ꯑꯩꯈꯣꯏꯒꯤ ꯏꯄꯥ ꯏꯄꯨꯅ ꯅꯨꯡꯁꯤꯅ ꯇꯧꯖ ꯊꯝꯖꯔꯝꯃꯤꯅꯦ꯫ ꯁꯒꯣꯜꯗꯅ ꯊꯥꯡꯅ ꯇꯦꯟꯗꯅ ꯇꯧꯗꯅ ꯂꯥꯟ ꯑꯩꯉꯣꯟꯗ ꯏꯄꯥ ꯏꯄꯨꯅ ꯆꯍꯤ 7 ꯈꯨꯟꯗꯥꯁꯨ ꯑꯃꯨꯛ ꯇꯛꯈꯥꯏꯈꯤꯗꯅ, ꯃꯅꯤꯡ ꯇꯝꯕ ꯑꯃꯨꯛꯇ ꯇꯧꯈꯤꯗꯅ, ꯕ꯭ꯔꯤꯇꯤꯁ ꯃꯉꯥꯁꯦ ꯃꯉꯛ ꯀꯛ ꯍꯥꯠꯈ꯭ꯔꯤꯕꯅꯤ꯫ ꯍꯦ, ꯑꯗꯨ ꯀꯅꯥ ꯀꯔꯝꯕ ꯂꯩꯕꯥꯛꯇ ꯌꯥꯎꯒꯦ ꯌꯦꯡꯉꯨ꯫ ꯑꯗꯨꯒꯨꯝꯕ ꯑꯩꯈꯣꯏꯒꯤ, ꯑꯗꯨꯒꯨꯝꯕ ꯏꯄꯥ ꯏꯄꯨ ꯑꯩꯈꯣꯏꯅꯤ, ꯑꯩꯈꯣꯏꯁꯨ ꯅꯦꯝꯃꯦ ꯂꯩꯔꯤꯁꯦ꯫ ꯑꯗ ꯑꯩꯈꯣꯏꯒꯤ ꯃꯥꯡꯁꯤꯗ ꯁꯨꯝ ꯃꯣꯏꯅ ꯇꯧꯔꯝ ꯇꯧꯔꯝꯕ ꯁꯨꯝ ꯚꯥꯔꯠ ꯂꯩꯉꯥꯛꯅ ꯃꯤꯔꯥꯏꯕꯒꯤ ꯐꯤꯕꯝ ꯑꯃ, ꯎꯠꯄꯒꯤ ꯐꯤꯕꯝ ꯑꯃ ꯂꯥꯛꯄ꯭ꯔꯥ ꯍꯥꯏꯕꯒꯤ ꯑꯃ ꯈꯜꯂꯛꯑꯦꯕ꯫ ꯑꯗꯨꯅꯗꯤ ꯃꯌꯥꯝ ꯄꯨꯝꯅꯃꯛ ꯑꯩꯈꯣꯏ ꯏꯁꯥꯒꯤ ꯏꯔꯝꯗꯝ ꯉꯝꯈꯩ ꯀꯟꯁꯤ, ꯏꯁꯥꯒꯤ ꯑꯁꯦꯡꯕ ꯉꯝꯈꯩꯀꯣ, ꯑꯗꯨ ꯑꯩꯈꯣꯏ ꯇꯧꯁꯤ꯫ ꯑꯗꯨꯒ ꯁꯃꯟ ꯆꯦꯠꯅ ꯈꯥꯁꯤ꯫ ꯑꯗꯨꯒ ꯄꯥꯝꯗꯕ ꯏꯂꯤꯒꯦꯜ ꯏꯃꯤꯒ꯭ꯔꯦꯟ ꯃꯌꯥꯝ ꯑꯃ ꯆꯪꯉꯒꯅ ꯌꯨꯝꯗꯥꯡ ꯑꯣꯏꯅ ꯀꯩꯔꯥꯕꯒꯤ ꯊꯕꯛ ꯑꯋꯥꯕꯗ ꯑꯩꯈꯣꯏꯅ ꯇꯧꯍꯟꯒꯨꯝꯁꯤ꯫ ꯑꯗꯨꯅ ꯍꯥꯏꯕ ꯆꯠꯅ ꯉꯔꯥꯡ ꯑꯩꯈꯣꯏꯒꯤ ꯏꯀꯥꯏ ꯈꯨꯝꯅꯖꯔꯤꯕ ꯑꯩꯈꯣꯏ ꯈꯨꯟꯗ꯭ꯔꯥꯛꯄꯝ ACꯒꯤ MLA, ꯍꯥꯟꯅꯒꯤ ꯁ꯭ꯄꯤꯀꯔ, ꯑꯩꯈꯣꯏꯒꯤ ꯀꯩꯅꯣ, ꯏꯅꯥꯎ ꯏꯕꯨꯡꯉꯣ ꯂꯣꯀꯦꯁꯣꯔꯅꯅꯦ, ꯐꯖꯅ ꯃꯥꯒꯤ ꯄꯥꯎꯃꯤꯒꯤ ꯃꯤꯐꯝ ꯐꯝꯃꯀꯥꯟꯗ ꯃꯥꯅ ꯁꯤꯗꯤ ꯁꯤꯐꯧ ꯂꯩꯔꯤ, ꯁꯤꯐꯧ ꯇꯧꯍꯟꯅꯤꯡꯉꯤ, ꯁꯤ ꯇꯧꯏ ꯍꯥꯏꯅ ꯃꯌꯥꯝꯅ ꯐꯣꯡꯗꯣꯔꯛꯄꯗꯣ, ꯃꯐꯝ ꯃꯇꯝ ꯆꯥꯅꯅꯦ ꯊꯕꯛ ꯇꯧꯏ꯫ ꯑꯗꯨꯕꯨ ꯑꯐꯕ MLA ꯃꯌꯥꯝꯒꯤ ꯃꯤꯍꯨꯠ ꯍꯥꯏꯕ ꯀꯧꯏ꯫ ꯑꯗꯨꯅ ꯃꯌꯥꯝꯒꯤ ꯃꯤꯍꯨꯠ ꯅꯣꯏ ꯃꯌꯥꯝ ꯃꯥꯟꯅꯕꯤꯌꯨ, ꯄꯨꯟꯁꯤꯟꯅꯕꯤꯌꯨ꯫ ꯆꯤꯐ ꯃꯤꯅꯤꯁꯇꯔ ꯑꯣꯏꯅꯕ ꯁꯔꯥ ꯁꯅ ꯍꯣꯠꯅꯕꯗ ꯅꯣꯏ ꯈꯥꯏꯕꯣꯛ ꯈꯥꯏꯕꯣꯛ ꯇꯥꯕꯤꯒꯅꯨ꯫ ꯌꯦꯡꯕ ꯉꯝꯗ꯭ꯔꯦ꯫ ꯅꯣꯏ ꯀꯨꯝꯍꯩꯁꯦ ꯅꯨꯡꯉꯥꯏꯔꯦ, ꯅꯣꯏ ꯂꯤꯂꯥꯁꯦ ꯌꯥꯝ ꯅꯨꯡꯉꯥꯏꯔꯦ꯫ ꯑꯩꯈꯣꯏꯒꯤ ꯕꯦꯁ ꯄ꯭ꯂꯦꯒꯗꯣ ꯐꯪꯗꯣꯔꯤ꯫ ꯕꯦꯁ ꯄ꯭ꯂꯦ ꯐꯪꯗꯣꯔꯤ ꯅꯣꯏꯅ ꯁꯥꯟꯅꯕ ꯂꯤꯂꯥꯁꯦ꯫ ꯑꯗꯨꯒ ꯑꯗꯨꯒꯤ ꯕꯦꯁ ꯄ꯭ꯂꯦꯗꯨꯅꯗꯤꯅꯦ, ꯑꯩ ꯎꯠꯂꯨ ꯃꯐꯝ ꯈꯨꯗꯤꯡꯃꯛꯇꯅꯦ ꯑꯃꯨꯛ ꯅꯨꯡ ꯊꯥꯔꯛꯄ ꯐꯤꯕꯝ ꯂꯩꯗꯣꯔꯤ꯫ ꯅꯣꯏꯁꯦ ꯑꯃꯨꯛ ꯌꯦꯡꯅꯤꯡꯗ꯭ꯔꯦꯅ꯫ ꯃꯣꯏꯅ ꯁꯥꯟꯅꯕ ꯂꯤꯂꯥ ꯕꯦꯁ ꯄ꯭ꯂꯦ ꯐꯪꯉꯦꯅ ꯂꯩꯔꯕ꯫ ꯑꯗꯨ ꯑꯃꯨꯛ ꯁꯥꯟꯅꯔꯨꯕ ꯃꯇꯝꯗꯅꯅꯦ, ꯅꯨꯡ ꯑꯃꯨꯛ ꯊꯥꯔꯛꯄ ꯇꯥꯔꯛꯄ ꯐꯤꯕꯝ ꯂꯩꯔꯦꯕ ꯍꯥꯏꯕ ꯈꯟꯕꯤꯌꯨ ꯍꯥꯏꯕ ꯊꯝꯖꯒꯦ꯫